ꯎꯠꯇꯔ ꯄ꯭ꯔꯗꯦꯁꯀꯤ ꯂꯈꯅꯧꯗ ꯂꯩꯕ KD ꯁꯤꯡ ꯕꯥꯕꯨ ꯁ꯭ꯇꯦꯗꯤꯌꯝꯗ ꯃꯊꯪ ꯊꯥ ꯐꯦꯕ꯭ꯔꯨꯋꯥꯔꯤꯒꯤ ꯇꯥꯡ 20ꯗꯒꯤ 22 ꯐꯥꯎꯕ ꯅꯨꯃꯤꯠ 3ꯅꯤ ꯆꯨꯞꯅ ꯄꯥꯡꯊꯣꯛꯀꯗꯕ ꯑꯍꯥꯟꯕ ꯅꯦꯁꯅꯦꯜ ꯁ꯭ꯋꯥꯏ ꯖꯣ ꯆꯦꯝꯄꯤꯌꯟꯁꯤꯞ 2026ꯇ ꯃꯅꯤꯄꯨꯔꯒꯤ ꯃꯍꯨꯠ ꯁꯤꯟꯗꯨꯅ ꯁꯔꯨꯛ ꯌꯥꯅꯤꯡꯕ ꯁꯥꯟꯅꯔꯣꯏꯁꯤꯡꯅ ꯁ꯭ꯋꯥꯏ ꯖꯣ ꯑꯦꯁꯣꯁꯤꯌꯦꯁꯟ ꯑꯣꯐ ꯃꯅꯤꯄꯨꯔ, ꯁꯦꯝꯗ ꯔꯦꯖꯤꯁꯇꯔ ꯇꯧꯕ ꯌꯥꯒꯅꯤ ꯍꯥꯏꯔꯤ꯫ ꯁꯦꯝꯒꯤ ꯃꯥꯏꯀꯩꯗꯒꯤ ꯐꯣꯡꯗꯣꯔꯛꯈꯤꯕꯗ, ꯃꯅꯤꯄꯨꯔ ꯇꯤꯝꯗ ꯁꯔꯨꯛ ꯌꯥꯅꯤꯡꯕ ꯁꯥꯟꯅꯔꯣꯏꯁꯤꯡꯅ ꯆꯠꯂꯤꯕ ꯖꯅꯨꯋꯥꯔꯤ ꯊꯥ ꯑꯁꯤꯒꯤ ꯇꯥꯡ 15 ꯐꯥꯎꯕꯒꯤ ꯃꯅꯨꯡꯗ ꯁꯦꯝ ꯁ꯭ꯋꯥꯏ ꯖꯤꯌꯥꯎ ꯑꯦꯁꯣꯁꯤꯌꯦꯁꯟ ꯑꯣꯐ ꯃꯅꯤꯄꯨꯔꯒꯤ ꯈꯨꯔꯥꯏ ꯄꯨꯊꯤꯕ ꯂꯩꯀꯥꯏꯗ ꯂꯩꯕ ꯑꯣꯐꯤꯁꯇ ꯂꯥꯛꯇꯨꯅ ꯔꯦꯖꯤꯁꯇꯔ ꯇꯧꯕ ꯌꯥꯒꯅꯤ꯫ ꯃꯁꯤꯒ ꯂꯣꯏꯅꯅ ꯄꯥꯡꯊꯣꯛꯀꯗꯧꯔꯤꯕ ꯆꯦꯝꯄꯤꯌꯟꯁꯤꯞ ꯑꯁꯤꯒꯤꯗꯃꯛ ꯐꯦꯕ꯭ꯔꯨꯋꯥꯔꯤꯒꯤ ꯇꯥꯡ 20ꯗ ꯒ꯭ꯔꯦꯠ ꯒ꯭ꯔꯥꯟ ꯃꯥꯁꯇꯔ ꯑꯃꯁꯨꯡ ꯃꯥꯁꯇꯔ ꯑꯅꯤꯅ ꯂꯨꯆꯤꯡꯗꯨꯅ ꯇꯦꯛꯅꯤꯀꯦꯜ ꯁꯦꯃꯤꯅꯥꯔ ꯑꯃꯁꯨ ꯄꯥꯡꯊꯣꯛꯀꯅꯤ ꯍꯥꯏꯔꯤ꯫ ꯁ꯭ꯌꯥꯎ ꯖꯤꯌꯥꯎ ꯑꯁꯤ ꯆꯥꯏꯅꯤꯁ ꯔꯦꯁꯂꯤꯡ ꯍꯥꯏꯅ ꯈꯪꯅꯕ ꯆꯥꯏꯅꯤꯁꯀꯤ ꯃꯃꯥꯡꯉꯩꯒꯤ ꯖꯦꯀꯦꯠ ꯔꯦꯁꯂꯤꯡ ꯃꯥꯔꯁꯤꯌꯦꯜ ꯑꯥꯔꯠꯁ ꯑꯃꯅꯤ, ꯂꯣꯏꯅꯅ ꯆꯥꯏꯅꯤꯁ ꯃꯤꯂꯤꯇꯔꯤ ꯑꯃꯁꯨꯡ ꯄꯨꯂꯤꯁꯀꯤ ꯌꯥꯝꯅ ꯇꯣꯞ ꯇꯣꯞꯄ ꯀꯜꯆꯔꯦꯜ ꯑꯃꯗꯤ ꯀꯣꯝꯕꯦꯇꯤꯚ ꯁꯤꯁꯇꯦꯝ ꯑꯣꯏꯔꯤ꯫